BJPꯒꯤ ꯁꯤꯅꯤꯌꯔ ꯂꯤꯗꯔ ꯑꯅꯤ ꯌꯥꯎꯅ ꯃꯤꯑꯣꯏ ꯑꯍꯨꯝ ꯏꯟꯗꯤꯌꯟ ꯅꯦꯁꯅꯦꯜ ꯀꯣꯡꯒ꯭ꯔꯦꯁꯇ ꯉꯔꯥꯡ ꯌꯥꯎꯈ꯭ꯔꯦ꯫ ꯉꯔꯥꯡ ꯅ꯭ꯌꯨ ꯗꯦꯜꯂꯤꯒꯤ ꯏꯟꯗꯤꯔꯥ ꯚꯋꯟ, 9A ꯀꯣꯠꯂꯥ ꯔꯣꯗꯇ ꯂꯩꯕ ꯑꯣꯜ ꯏꯟꯗꯤꯌꯥ ꯀꯣꯡꯒ꯭ꯔꯦꯁ ꯀꯃꯤꯇꯤ, AICCꯒꯤ ꯑꯣꯐꯤꯁꯇ ꯅꯤꯡꯊꯤꯅ ꯈꯟꯅꯔꯕ ꯃꯇꯨꯡ ꯑꯌꯥꯕ ꯄꯤꯔꯛꯄꯗꯒꯤ ꯃꯅꯤꯄꯨꯔꯒꯤ ꯏꯟꯆꯥꯔꯖ ꯑꯣꯏꯔꯤꯕ ꯀꯣꯡꯒ꯭ꯔꯦꯁꯀꯤ MP ꯁꯞꯇꯥꯒꯤꯔꯤ ꯁꯪꯀꯔ ꯎꯂꯥꯀꯥꯅ ꯀꯛꯆꯤꯡ ꯑꯦꯁꯦꯝꯕ꯭ꯂꯤ ꯀꯣꯟꯁꯇꯤꯇ꯭ꯋꯦꯟꯁꯤꯒꯤ ꯍꯥꯟꯅꯒꯤ MLA Y ꯁꯨꯔꯆꯟꯗ꯭ꯔ, ꯑꯣꯏꯅꯥꯝ ꯑꯦꯁꯦꯝꯕ꯭ꯂꯤ ꯀꯣꯟꯁꯇꯤꯇ꯭ꯋꯦꯟꯁꯤꯒꯤ ꯍꯥꯟꯅꯒꯤ MLA L ꯔꯥꯙꯥꯀꯤꯁꯣꯔ ꯑꯃꯗꯤ ꯏꯟꯇꯔꯅꯦꯁꯅꯦꯜ ꯑꯣꯟꯇꯔꯄ꯭ꯔꯤꯅꯔ ꯏꯜꯚꯤꯒꯣ ꯁꯔꯀꯤꯠ ꯄ꯭ꯔꯥꯏꯚꯦꯠ ꯂꯤꯃꯤꯇꯦꯗꯀꯤ ꯐꯥꯎꯟꯗꯔ ꯑꯃꯁꯨꯡ ꯃꯦꯅꯦꯖꯤꯡ ꯗꯤꯔꯦꯛꯇꯔ ꯑꯣꯏꯔꯤꯕ ꯊꯥꯡꯒ ꯑꯦꯁꯦꯝꯕ꯭ꯂꯤ ꯀꯣꯟꯁꯇꯤꯇ꯭ꯋꯦꯟꯁꯤꯗꯒꯤ ꯎꯇꯝ ꯀꯨꯃꯥꯔ ꯅꯤꯡꯊꯧꯖꯝꯕꯨ ꯇꯔꯥꯝꯅ ꯑꯣꯛꯇꯨꯅ ꯄꯥꯔꯇꯤꯗ ꯌꯥꯎꯕꯗ ꯑꯌꯥꯕ ꯄꯤꯈꯤ꯫ ꯃꯈꯣꯏꯕꯨ ꯇꯔꯥꯝꯅ ꯑꯣꯛꯄꯒꯤ ꯊꯧꯔꯝ ꯑꯗꯨꯗ MPCCꯒꯤ ꯄ꯭ꯔꯁꯤꯗꯦꯟꯠ ꯀꯩꯁꯥꯝ ꯃꯦꯘꯆꯟꯗ꯭ꯔ, M ꯀꯩꯁꯥꯝ ꯑꯃꯗꯤ ꯖꯣꯇꯤꯟ ꯋꯥꯏꯈꯣꯝꯁꯨ ꯁꯔꯨꯛ ꯌꯥꯈꯤ꯫ ꯀꯣꯡꯒ꯭ꯔꯦꯁꯇ ꯅꯧꯅ ꯌꯥꯎꯔꯛꯂꯕ BJPꯒꯤ ꯁꯤꯅꯤꯌꯔ ꯂꯤꯗꯔꯁꯤꯡꯅ ꯍꯥꯏꯔꯛꯄꯗ, ꯃꯈꯣꯏꯅ BJPꯕꯨ ꯊꯥꯗꯣꯛꯂꯝꯂꯤꯕ ꯑꯁꯤꯒꯤ ꯑꯆꯧꯕ ꯃꯔꯝ ꯃꯅꯤꯄꯨꯔꯗ ꯊꯣꯛꯂꯤꯕ ꯆꯍꯤ 2 ꯍꯦꯜꯂꯕ ꯏꯔꯥꯡ ꯑꯁꯤꯗ ꯁꯦꯟꯇꯔꯗ ꯂꯩꯔꯤꯕ BJPꯅ ꯂꯨꯆꯤꯡꯕꯁꯤꯡꯅ ꯂꯥꯟꯅ ꯎꯍꯟꯕ, ꯃꯅꯤꯄꯨꯔꯒꯤ ꯃꯤꯌꯥꯝꯅ ꯁꯥꯎꯔꯛꯄ ꯃꯔꯝꯅ ꯊꯥꯗꯣꯛꯂꯝꯕꯅꯤ꯫ ꯇꯨꯡ ꯀꯣꯏꯅ ꯆꯠꯄ ꯃꯤꯌꯥꯝꯒꯤ ꯊꯕꯛ ꯇꯧꯅꯕ ꯌꯦꯡꯂꯛꯄꯗ ꯀꯣꯡꯒ꯭ꯔꯦꯁ ꯄꯥꯔꯇꯤ ꯑꯁꯤꯅ ꯐꯔꯦ ꯍꯥꯏꯅ ꯆꯪꯂꯛꯈꯤꯕꯅꯤ꯫ ꯃꯅꯤꯄꯨꯔꯗ ꯏꯪ ꯇꯞꯄ ꯃꯔꯥ ꯁꯦꯠꯀꯗꯕ ꯂꯩꯉꯥꯛ ꯑꯃ ꯁꯣꯏꯗꯅ ꯀꯣꯡꯒ꯭ꯔꯦꯁ ꯄꯥꯔꯇꯤꯅ ꯁꯦꯝꯂꯛꯂꯒꯅꯤ ꯍꯥꯏꯕꯒꯤ ꯊꯥꯖꯕꯒ ꯂꯣꯏꯅꯅ ꯃꯈꯣꯏ ꯄꯥꯔꯇꯤ ꯑꯁꯤꯗ ꯌꯥꯎꯔꯛꯄꯅꯤ ꯍꯥꯏꯔꯤ꯫